ꯍꯥꯏ ꯃꯌꯥꯝ, ꯑꯩ ꯑꯃꯨꯛ ꯂꯥꯛꯑꯦ ꯃꯌꯥꯝ꯫ ꯑꯩ ꯅꯣꯛꯅꯤꯡꯃꯟꯗꯅ ꯂꯥꯛꯏꯅꯦꯀꯣ ꯃꯌꯥꯝ꯫ ꯃꯌꯥꯝ, ꯃꯗꯨꯒꯤ ꯊꯤꯗ꯭ꯔꯨꯝꯗꯨꯅꯅꯦ, ꯌꯥꯊꯤ ꯊꯥꯡꯕ ꯊꯤꯗ꯭ꯔꯨꯝꯗꯨꯅꯅꯦ, ꯈꯪꯉꯕ꯭ꯔꯥ? ꯀ꯭ꯔꯤꯝ ꯌꯧꯔꯛꯑꯅꯤ, ꯀ꯭ꯔꯤꯝ ꯌꯧꯔꯛꯑꯅꯤ, ꯍꯌꯦꯡ ꯌꯧꯔꯛꯑꯅꯤꯅꯅꯦ, ꯈꯪꯉꯕ꯭ꯔꯥ? ꯚꯤꯗꯤꯑꯣ ꯅꯝ ꯅꯝꯗꯅꯅꯦ, ꯈꯪꯉꯕ, ꯊꯥꯒꯠꯂꯛꯈꯤꯕ ꯃꯌꯥꯝꯗꯣ, ꯃꯗꯨꯒꯤ ꯀ꯭ꯔꯤꯝꯗꯨꯕꯨ, ꯃꯗꯨꯒꯤ ꯀ꯭ꯔꯤꯝꯗꯣ ꯀꯛꯆꯤꯡꯒꯤ USAꯒꯤ ꯁ꯭ꯇꯦꯠꯇꯨꯗꯒꯤꯅ ꯏꯝꯐꯥꯜ ꯐꯥꯎꯕ ꯂꯥꯛꯄꯗ ꯀꯔꯝꯕ ꯀꯣꯔꯤꯌꯥꯔꯗ ꯊꯥꯔꯛꯀꯦ ꯃꯌꯥꯝꯅ ꯌꯥꯝ ꯍꯪꯅꯔꯦꯕꯀꯣ꯫ ꯃꯗꯨ ꯑꯇꯩ ꯀꯣꯔꯤꯌꯥꯔꯗ ꯅꯠꯇꯦ, ꯈꯥꯕꯒꯤ ꯀꯣꯔꯤꯌꯥꯔꯗꯅꯤ ꯊꯥꯔꯛꯏꯗꯣ꯫ ꯈꯥꯕꯒꯤ ꯀꯣꯔꯤꯌꯥꯔꯗ ꯊꯥꯔꯛꯄ, ꯑꯗꯨꯒ ꯊꯤꯗ꯭ꯔꯨꯝꯗꯨꯅ ꯆꯂꯥꯏꯕ꯫ ꯍꯦ ꯊꯤꯗ꯭ꯔꯨꯝ, ꯅꯪ ꯈꯨꯔꯥꯏꯒꯤ ꯗꯥ ꯄꯣꯏꯖꯟꯅꯁꯨ ꯊꯤꯅ ꯉꯥꯡꯊꯈ꯭ꯔꯦꯗꯅ, ꯅꯃꯥꯏꯗꯣ ꯏꯀꯥꯏꯌꯨ ꯈꯪꯉꯦꯗꯅ, ꯃꯇꯨꯡ ꯃꯅꯥꯎꯒ ꯑꯩꯉꯣꯟꯗ ꯍꯧꯖꯔꯛꯆꯅꯨ ꯈꯪꯉꯦꯗꯅ꯫ ꯅꯪ ꯑꯩꯅ ꯅꯍꯥꯟꯗꯩꯅ ꯅꯪ ꯂꯦꯝꯃ ꯊꯥꯕꯤꯔꯕꯅꯤ, ꯂꯦꯝꯅ ꯂꯩꯊꯣꯛꯀꯦꯗꯤ ꯂꯩꯇ꯭ꯔꯒ꯫ ꯍꯧꯖꯤꯛꯇꯤ ꯁꯕꯥꯛ ꯐꯥꯛꯑꯦꯗꯅ, ꯀꯜꯂꯛ ꯍꯦꯛ ꯄꯦꯜꯂꯤ, ꯑꯩꯗꯤ ꯀꯜꯂꯛ ꯍꯦꯛ ꯄꯦꯜꯂꯤ ꯈꯪꯉꯦꯗꯅ꯫ ꯇꯨꯃꯤꯟꯅ ꯂꯩꯒꯦꯗꯤ ꯂꯩꯇ꯭ꯔꯒ, "ꯑꯦ ꯃꯌꯥꯝ, ꯑꯩ ꯁꯣꯏꯈ꯭ꯔꯦ ꯈꯣꯠꯈ꯭ꯔꯦ, ꯑꯩ ꯁꯤꯒꯤ ꯊꯕꯛꯁꯤꯗ ꯑꯩ ꯁꯨꯃꯥꯏꯅ ꯇꯧꯔꯨꯕꯅꯤ ꯈꯣꯠꯂꯨꯕꯅꯤ" ꯀ ꯍꯥꯏꯒꯗ, ꯏꯁ, ꯉꯛꯀ ꯑꯃꯨꯛ ꯊꯦꯛꯀꯠꯇꯅ, ꯅꯨꯃꯤꯠ ꯅꯣꯡ ꯅꯤꯅꯤ ꯈꯛꯇꯪ ꯁꯥꯟꯇꯤ ꯂꯩꯒꯗ ꯑꯃꯨꯛ ꯊꯦꯛꯀꯠꯇꯅꯒ ꯇꯧꯔꯤꯅꯦ꯫ ꯏꯃꯥ ꯏꯕꯦꯝꯃ, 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 ꯂꯨꯄꯥ 1500 ꯄꯤꯕ ꯀ꯭ꯔꯤꯝꯗꯨ, ꯀꯩꯅꯣ, ꯂꯨꯄꯥ, ꯀ꯭ꯔꯤꯝꯗꯣ ꯑꯦꯔꯥꯎꯟ 2500 ꯌꯣꯟꯈ꯭ꯔꯦꯌꯦ꯫ ꯏꯃꯥ ꯏꯕꯦꯝꯃ, ꯄꯩꯁꯥ ꯃꯌꯥꯝꯗꯣ ꯀꯔꯣꯔ 3ꯒꯅꯦ ꯂꯥꯈ 75ꯅꯦ ꯍꯥꯏꯕ ꯃꯣꯏꯅ ꯌꯣꯟꯈꯤꯗꯣ꯫ ꯏꯃꯥ ꯏꯕꯦꯝꯃ, ꯏꯕꯦꯝꯃ, ꯑꯗꯨ ꯃꯌꯥꯝꯗꯣ ꯑꯃꯨꯛ ꯂꯣꯏꯅꯃꯛ ꯄꯤꯈꯠꯈ꯭ꯔꯗꯣꯏꯕ꯫ ꯏꯃꯥ ꯏꯕꯦꯝꯃ, ꯑꯩꯗꯤ ꯉꯝꯖꯔꯔꯣꯏꯌꯦ꯫ ꯈꯥꯕ ꯏꯕꯨꯡꯉꯣ, ꯅꯪꯁꯨ ꯀꯨꯊꯤ ꯌꯦꯡꯉꯨꯔꯅꯨ ꯍꯟꯗꯛ ꯆꯍꯤꯒꯤ꯫ ꯑꯩ ꯊꯤꯗ꯭ꯔꯨꯝ, ꯅꯪꯁꯨ ꯀꯨꯊꯤ ꯌꯦꯡꯉꯨꯅꯨ, ꯈꯪꯉꯦꯗꯅ? ꯍꯩ ꯕꯣꯅꯤꯔꯥ, ꯅꯪꯁꯨ ꯀꯨꯊꯤꯒ ꯑꯝꯇ ꯌꯦꯡꯉꯨꯅꯨ꯫ ꯑꯁ, ꯅꯣꯏꯁꯦ ꯃꯌꯥꯝꯒꯤ ꯃꯦꯃꯦ ꯁꯦꯝꯐꯝ ꯑꯣꯏꯔꯕꯅꯤꯅꯦ꯫ ꯑꯁ, ꯑꯝꯇ ꯅꯣꯛꯁꯟꯒꯦꯗ ꯍꯦ ꯏꯕꯦꯝꯃ꯫ ꯑꯁ, ꯃꯇꯧ ꯀꯌꯥꯝ ꯃꯥꯟꯗꯤ ꯃꯣꯡ ꯍꯥꯟ꯫ ꯅꯦ, ꯇꯥꯏꯉꯣ꯫ ꯄꯣꯠꯇꯣ ꯑꯩꯈꯣꯏꯅꯅꯦ, ꯃꯤꯉꯣꯟꯗꯒꯤꯅꯦ ꯈꯪꯉꯕ꯭ꯔꯥ? ꯑꯩꯈꯣꯏꯅꯅꯦ ꯃꯌꯥꯝꯅ ꯑꯣꯔꯗꯔ ꯇꯧꯔꯛꯄ, ꯗꯤꯃꯥꯟ ꯇꯧꯃꯜꯂꯛꯄꯗꯒꯤ ꯃꯤꯅ ꯑꯥꯗ ꯑꯩꯈꯣꯏꯅ ꯆꯦꯟꯕꯅꯦꯕ ꯈꯪꯉꯕ꯭ꯔꯥ? ꯃꯗꯨꯗ ꯀꯩꯁꯨ ꯑꯃꯠꯇ ꯁꯥꯏꯠ ꯏꯐꯦꯛ ꯀꯩꯝꯇ ꯂꯩꯇꯦ ꯈꯣꯠꯇꯦ ꯀ ꯍꯥꯏ꯫ ꯑꯗꯨꯒꯗꯤ ꯃꯦꯗ ꯕꯥꯏ ꯍꯣꯝ ꯑꯣꯏ ꯂꯩꯔꯝꯃꯦ ꯍꯥꯏꯕ꯫ ꯗꯥꯛꯇꯔ ꯖꯦꯝꯁꯇꯨ ꯅꯠꯇ꯭ꯔꯣ? ꯃꯣꯖꯥ ꯐꯨꯔꯤꯠ ꯂꯤꯠꯄꯔꯥ ꯅꯠꯇ꯭ꯔꯒꯅ ꯃꯣꯖꯥ ꯐꯨꯔꯤꯠ ꯂꯤꯠꯄꯗꯨꯔꯣ ꯗꯥꯛꯇꯔ ꯖꯦꯝꯁꯇꯨ, ꯅꯠꯇ꯭ꯔꯒꯅ ꯐꯨꯔꯤꯠ ꯂꯤꯠꯇꯕꯗꯨꯔꯣ? ꯀꯔꯝꯕꯅꯣ? ꯑꯁ, ꯑꯩ ꯁꯤꯔꯦ꯫ ꯑꯣꯏ ꯃꯥꯏ, ꯁꯤꯔꯦ ꯃꯌꯥꯝ꯫